ꯃꯌꯥꯝ ꯑꯩꯈꯣꯏ ꯉꯁꯤ ꯗꯦꯜꯂꯤꯗ ꯅꯤꯉꯣꯜ ꯆꯥꯛꯀꯧꯕ ꯌꯥꯎꯔꯨꯔꯒ ꯍꯜꯂꯛꯇ ꯉꯥꯏꯔꯤꯅꯦ DMCCꯅ ꯁꯤꯟꯕꯤꯗꯨꯅ ꯑꯩꯈꯣꯏ ꯅꯤꯉꯣꯜ ꯆꯥꯛꯀꯧꯕ ꯀꯧꯕꯗꯨ ꯗꯦꯜꯂꯤꯗ ꯂꯩꯔꯤꯕ ꯏꯆꯦ ꯏꯆꯟ ꯃꯌꯥꯝ ꯑꯃ ꯉꯁꯤ ꯆꯥꯛꯀꯧꯕꯅꯦ ꯑꯗꯨ ꯁꯤꯂꯥꯁꯨ ꯊꯣꯏꯊꯣꯏꯁꯨ ꯆꯥꯛꯀꯧꯕ ꯌꯥꯎꯔꯨꯕꯒꯤ ꯌꯥꯝꯅ ꯍꯔꯥꯎꯅ ꯂꯥꯛꯄ ꯋꯥꯗꯤ ꯋꯥꯔꯕꯀꯣ ꯂꯥꯛꯄꯒꯤ ꯑꯗꯨ ꯑꯣꯏꯔꯁꯨ ꯑꯩꯈꯣꯏꯒꯤ ꯅꯨꯡꯗꯤ ꯌꯥꯝ ꯅꯨꯡꯉꯥꯏꯕꯗꯣ ꯑꯗꯨꯗ ꯆꯥꯛꯀꯧꯕ ꯍꯜꯂꯛꯄꯁꯤꯒꯤ ꯀꯔꯤ ꯐꯥꯎꯒꯦ ꯆꯥꯛꯀꯧꯕ ꯌꯥꯎꯔꯨꯕꯁꯤ ꯀꯔꯤ ꯐꯥꯎꯒꯦꯅ ꯁꯨꯝ ꯃꯌꯥꯝꯗ ꯋꯥꯐꯝ ꯈꯔ ꯊꯝꯖꯅꯤꯡꯗꯅ ꯇꯧꯖꯔꯛꯄꯅꯦ ꯆꯥꯛꯀꯧꯕꯒꯤ ꯕ꯭ꯂꯣꯛꯇꯤ ꯐꯖꯅ ꯄꯣꯊꯥꯔꯒ ꯑꯣꯏꯅ ꯁꯦꯝꯕ ꯊꯥꯒꯠꯆꯔꯛꯑꯒꯦ ꯉꯁꯤꯗꯤ ꯌꯥꯝ ꯋꯥꯅꯔꯦꯀꯣ ꯑꯗꯨꯅ ꯆꯥꯛꯀꯧꯕ ꯆꯠꯂꯨꯕꯁꯦ ꯀꯔꯤ ꯀꯔꯤ ꯐꯥꯎꯏꯁꯤꯂꯥ ꯗꯦꯜꯂꯤꯗ ꯆꯥꯛꯀꯧꯕ ꯌꯥꯎꯕꯁꯦ ꯍꯥꯏꯗꯤ ꯌꯨꯝ ꯊꯣꯛꯑꯒ ꯆꯥꯛꯀꯧꯕ ꯌꯥꯎꯕ ꯐꯪꯗ꯭ꯔꯕꯅꯤꯅ ꯗꯦꯜꯂꯤꯗ ꯏꯕꯨꯡ ꯏꯄ꯭ꯋꯥ ꯃꯌꯥꯝꯅ ꯆꯥꯛꯀꯧꯕꯤꯕꯁꯦ ꯌꯥꯝꯅ ꯍꯔꯥꯎꯋꯦ ꯍꯥꯏꯅꯤꯡꯉꯥꯏ ꯂꯩꯇꯅ ꯍꯔꯥꯎꯋꯦ ꯑꯗꯒꯤ ꯍꯥꯏꯗꯤ ꯉꯁꯤꯒꯤ ꯅꯨꯃꯤꯠꯁꯤꯗꯁꯨ ꯆꯥꯛꯀꯧꯕꯁꯤꯒꯤ ꯃꯒꯨꯟꯁꯦ ꯑꯃꯨꯛ ꯍꯦꯟꯅꯁꯨ ꯍꯦꯟꯒꯠꯂꯦ ꯃꯥꯅꯤ ꯑꯗꯒꯤ ꯏꯕꯨꯡ ꯏꯄ꯭ꯋꯥ ꯃꯌꯥꯝꯁꯦ ꯃꯇꯨꯡꯗꯁꯨ ꯁꯨꯃꯥꯏꯅ ꯁꯨꯝ ꯆꯥꯛꯀꯧꯕꯤꯌꯣ ꯍꯥꯏꯗꯤ ꯅꯤꯉꯣꯜ ꯆꯥꯛꯀꯧꯕ ꯅꯨꯃꯤꯠ ꯍꯥꯏꯁꯤꯗꯤ ꯅꯤꯉꯣꯜ ꯆꯥꯛꯀꯧꯕ ꯅꯨꯃꯤꯠꯁꯤꯗ ꯑꯗꯨꯝ ꯆꯥꯛꯀꯧꯕꯤꯌꯣ ꯍꯥꯏꯗꯤ ꯅꯤꯉꯣꯜ ꯆꯥꯛꯀꯧꯕ ꯍꯥꯏꯁꯤꯗꯤ ꯅꯤꯉꯣꯜ ꯃꯌꯥꯝꯒꯤ ꯊꯃꯣꯏꯗ ꯇꯤꯡ ꯇꯤꯡ ꯆꯣꯡꯉ ꯂꯩ ꯍꯥꯏꯅꯔꯤꯅꯤ ꯑꯗꯨꯗꯩꯗꯨꯗ ꯑꯃꯨꯛ ꯍꯥꯏꯗꯤ ꯆꯠꯄ ꯌꯨꯝꯗ ꯐꯪꯗꯕꯒꯤ ꯅꯨꯡꯉꯥꯏꯇꯕ ꯂꯩꯕꯗꯣ ꯁꯤꯃ ꯀꯣꯛꯍꯟꯕꯤꯔꯦꯗꯅꯀꯣ ꯑꯗꯒꯤ ꯑꯗꯨꯒꯤꯁꯨ ꯃꯊꯛꯇ ꯑꯗꯨꯒꯤ ꯃꯊꯛꯇ ꯍꯥꯏꯗꯤ ꯊꯕꯥꯜ ꯍꯥꯏꯗꯤ ꯃꯥꯒꯤ ꯆꯞ ꯆꯥꯕ ꯃꯇꯝ ꯇꯥꯕꯁꯦ ꯁꯤꯗꯩꯗ ꯆꯥꯛꯀꯧꯕꯁꯤꯅ ꯑꯃꯨꯛ ꯍꯦꯟꯅꯁꯨ ꯃꯒꯨꯟ ꯌꯥꯎꯍꯟꯕ ꯍꯥꯏꯇꯥꯔꯦꯅꯦ ꯑꯇꯩ ꯃꯇꯝꯗ ꯀꯧꯕꯗꯨꯗꯤ ꯑꯗꯨꯝ ꯃꯤꯁꯨ ꯂꯣꯏ ꯀꯧꯅꯩꯗꯅ ꯃꯥꯅꯦ ꯍꯟꯗꯛꯀꯤꯗꯤ ꯑꯗꯨꯗ ꯐꯔꯛ ꯇꯥꯔꯕꯅꯤꯅ ꯑꯗꯨꯗ ꯑꯣꯏꯅ ꯀꯧꯒꯦ ꯅꯤꯉꯣꯜ ꯆꯥꯛꯀꯧꯕ ꯑꯗꯨꯗꯤ ꯀꯌꯥ ꯃꯒꯨꯟ ꯌꯥꯎꯗꯕꯗꯧꯅ ꯇꯧꯋꯦ ꯌꯨꯝꯗꯁꯨ ꯉꯥꯏꯌꯦꯕꯀꯣ ꯑꯩꯈꯣꯏꯒꯤ ꯐꯔꯛꯀ ꯇꯥꯗꯅ ꯆꯥꯛꯀꯧꯕ ꯅꯨꯃꯤꯠꯇ ꯀꯧꯕ ꯌꯥꯗꯕꯒꯤ ꯇꯣꯉꯥꯟꯅ ꯌꯩꯊꯣꯛꯄꯗꯣ ꯆꯠꯂꯒꯁꯨ ꯈꯤꯇꯪ ꯃꯌꯥꯝꯒ ꯄꯨꯂꯞ ꯆꯠꯅꯕ ꯅꯨꯃꯤꯠꯇꯨꯗꯅ ꯏꯁꯥꯗ ꯅꯨꯡꯉꯥꯏꯕ ꯑꯃ ꯍꯦꯛ ꯐꯥꯎꯕꯗꯣ ꯁꯤꯒꯤ ꯅꯨꯃꯤꯠꯁꯤꯗꯅ ꯌꯥꯝꯅ ꯑꯗ ꯅꯨꯡꯉꯥꯏ ꯑꯩꯈꯣꯏꯅ ꯌꯥꯎꯔꯤꯁꯦ ꯍꯟꯗꯛꯅ ꯑꯅꯤꯁꯨꯕꯅꯦ ꯑꯗꯣ DMCCꯅ ꯁꯤꯟꯕꯤꯕꯁꯦ ꯌꯥꯝ ꯍꯦꯟꯅ ꯆꯦꯛꯁꯤꯟꯅ ꯁꯤꯜꯂꯦ ꯑꯁ ꯉꯁꯤꯗꯤ ꯀꯩꯅꯣ ꯇꯧꯋꯤ ꯀꯩꯅꯣ ꯉꯥ ꯍꯦꯛꯇ ꯇꯥꯎꯔꯦ ꯀꯩꯅꯣ DMCC ꯁꯤꯟꯕꯗ ꯉꯥ ꯑꯇꯥꯎꯕꯒꯁꯦ ꯑꯅꯤꯔꯛ ꯑꯍꯨꯝꯂꯛꯅꯦ ꯍꯜꯂꯛꯏꯁꯦ ꯉꯥ ꯑꯇꯣꯏꯕ ꯀꯩ ꯌꯥꯝ ꯃꯔꯥꯡ ꯀꯥꯏꯅ ꯍꯥꯏꯗꯤ ꯃꯃꯥꯡ ꯆꯍꯤꯗꯅꯅꯦ ꯃꯤꯗꯣ ꯌꯥꯝ ꯌꯥꯝꯃꯛꯄꯒꯤ ꯍꯥꯟꯅ ꯃꯤ ꯀꯌꯥꯝ ꯌꯥꯝꯗꯣꯏꯅꯣ ꯈꯪꯗꯅ ꯁꯤꯟꯈꯤꯕꯅꯤꯅ ꯌꯥꯝꯅ ꯀꯩꯅꯣ ꯇꯧꯕꯗꯣ ꯍꯥꯏꯗꯤ ꯀꯌꯥꯝ ꯂꯥꯛꯀꯗꯣꯏꯅോ ꯈꯪꯗꯅ ꯁꯤꯟꯐꯝ ꯈꯪꯗꯕꯗꯣ ꯃꯃꯥꯡꯗ ꯈꯪꯈ꯭ꯔꯕꯅꯤ나 ꯍꯟꯗꯛꯇꯤ ꯑꯦꯛꯁꯄꯤꯔꯤꯌꯦꯟꯁ ꯂꯩꯔꯕꯅꯤꯅ ꯍꯦꯛꯇ ꯃꯌꯥꯝꯁꯦ ꯉꯁꯤꯗꯤ ꯄꯦꯟꯗꯕ ꯌꯥꯗꯦ ꯍꯥꯏꯕꯒꯤ ꯃꯑꯣꯡꯗꯀꯣ ꯅꯤꯉꯣꯜ ꯃꯌꯥꯝꯁꯦ ꯄꯦꯜꯍꯟꯒꯦ ꯍꯥꯏꯕꯒꯤ ꯃꯑꯣꯡꯗ ꯑꯇꯥꯎꯕ ꯑꯇꯣꯏꯕ ꯏꯔꯣꯝꯕ ꯑꯗꯨꯒ ꯃꯊꯦꯜꯁꯦ ꯂꯣꯏ ꯍꯥꯎꯋꯦꯀꯣ ꯅꯤꯉꯣꯜ ꯆꯥꯛꯀꯧꯕꯒꯤ ꯑꯁ ꯃꯊꯦꯜ ꯍꯥꯏꯕꯗꯣ ꯉꯥꯗꯤ ꯅꯩꯔꯦꯍꯦ ꯉꯁꯤ ꯑꯗꯒꯤ ꯃꯤ ꯁꯤꯡꯖꯨꯁꯨ ꯊꯤ ꯍꯥꯎꯋꯦ ꯏꯔꯣꯝꯕꯒꯁꯦ ꯈꯨꯍꯥꯎ ꯑꯃ ꯏꯔꯣꯝꯕꯁꯨ ꯌꯥꯝ ꯄꯥꯝꯅꯩ ꯂꯐꯨ ꯏꯔꯣꯝꯕ ꯌꯥꯝ ꯍꯥꯎꯋꯦꯅ ꯑꯩ ꯍꯥꯏꯅꯩ ꯊꯪꯅꯕ ꯑꯉꯥꯡꯗꯣ ꯑꯩꯅ ꯑꯁ ꯕ꯭ꯂꯦꯁꯤꯒꯤꯗꯤ ꯏꯔꯣꯝꯕꯁꯦ ꯍꯥꯞꯄꯤꯔꯝꯕꯅꯣ ꯍꯥꯏꯕꯗ ꯏꯆꯦ ꯍꯣꯔꯦꯟ ꯑꯩ ꯑꯗꯨꯝ ꯂꯧꯒꯦ ꯃꯥꯅꯦ ꯍꯥꯎꯋꯦꯕ ꯏꯟꯖꯥꯡ ꯌꯥꯝ ꯍꯥꯎꯋꯦ ꯍꯥꯏꯗꯤ ꯊꯃꯣꯏ ꯁꯦꯡꯅ ꯅꯨꯡꯁꯤꯅ ꯀꯧꯕꯤꯕꯒꯤꯀꯣ ꯍꯥꯏꯗꯤ ꯏꯟꯖꯥꯡꯗꯣ ꯑꯝꯇ ꯁꯣꯏꯗꯕꯗꯣ ꯁꯤꯗꯩꯗ ꯌꯥꯝ ꯄ꯭ꯔꯣꯐꯦꯁꯅꯦꯜ ꯑꯣꯏꯕ ꯍꯥꯏꯗꯤ ꯌꯨꯝꯗꯒꯤ ꯕꯥꯃꯣꯟ ꯀꯩꯀꯥ ꯀꯧꯕꯁꯨ ꯅꯠꯇꯦꯀꯣ ꯃꯌꯥꯝ ꯆꯪꯗꯅ ꯀꯩꯅꯣ ꯇꯧꯔꯒ ꯌꯥ ꯇꯧꯔꯒ ꯁꯤꯟꯕꯅꯦꯕ ꯑꯗꯨꯗꯨꯅ ꯌꯥꯝ ꯊꯤ ꯍꯥꯎꯈ꯭ꯔꯦ ꯑꯗꯨꯒ ꯗꯣꯈꯅꯥꯁꯨ ꯇꯧꯕꯤꯔꯛꯑꯦ DMCCꯁꯦ ꯅꯣꯡꯃ ꯅꯣꯡꯃꯒꯤ ꯗꯣꯈꯅꯥꯒꯁꯦ ꯁꯨꯝ ꯆꯥꯎꯈꯠꯂꯛꯑꯦꯀꯣ ꯑꯩꯈꯣꯏꯗ ꯁꯤꯖꯤꯟꯅꯕ ꯌꯥꯕ ꯄꯣꯠ ꯃꯃꯜ ꯇꯥꯡꯕ ꯍꯣꯡꯕꯒꯤ ꯅꯠꯇꯅꯅꯦ ꯍꯥꯏꯗꯤ ꯑꯩꯈꯣꯏꯅ ꯁꯤꯖꯤꯟꯅꯕ ꯌꯥꯕ ꯄꯣꯠ ꯑꯣꯏꯅ ꯄꯤꯕꯗꯣ ꯁꯤꯅꯦꯕ ꯑꯩꯈꯣꯏꯅ ꯌꯥꯝ ꯅꯨꯡꯉꯥꯏꯖꯔꯤꯁꯦ ꯌꯥꯝ ꯆꯥꯎꯕ ꯗꯈꯤꯅꯥ ꯃꯃꯜ ꯑꯇꯥꯡꯕ ꯑꯗꯨꯒꯤ ꯀꯔꯤꯝ ꯅꯠꯇꯦꯕ ꯑꯩꯈꯣꯏꯗ ꯁꯤꯖꯤꯟꯅꯕ ꯌꯥꯕ ꯑꯩꯈꯣꯏ ꯗꯔꯀꯥꯔ ꯑꯣꯏꯕ ꯄꯣꯠꯇꯣ ꯑꯗꯨ ꯈꯜꯂ ꯄꯤꯕꯤꯕꯒꯤꯗꯃꯛꯇꯗꯤ ꯗꯣꯈꯅꯥꯁꯨ ꯎꯠꯂꯣ ꯗꯣꯈꯅꯥꯁꯨ ꯎꯠꯂꯣ ꯊꯣꯏꯊꯣꯏꯒꯤ ꯗꯣꯈꯅꯥꯁꯨ ꯁꯤꯁꯤꯅ ꯂꯦꯁꯤꯒꯤ ꯗꯈꯤꯅꯥ ꯑꯉꯥꯡꯒꯤꯁꯦ ꯃꯣꯏ ꯁ꯭ꯇꯦꯁꯅꯔꯤꯒꯤ ꯑꯥꯏꯇꯦꯝꯁꯨ ꯁꯤꯟꯕꯅꯦꯕꯀꯣ ꯑꯗ ꯃꯣꯏ ꯑꯍꯟ ꯈꯔ ꯌꯦꯟꯕꯗꯨꯅ ꯑꯉꯥꯡ ꯈꯔꯁꯨ ꯑꯗꯨꯝ ꯄꯤꯊꯣꯛꯄ ꯍꯧꯕꯗꯒꯤ ꯑꯗꯨꯝ ꯑꯍꯟꯒꯤꯁꯦ ꯑꯣꯏꯅ ꯑꯗꯨꯝ ꯄꯤꯔꯛꯑꯦ ꯍꯥꯏꯗꯤ ꯑꯩꯒꯤꯅ ꯄꯤꯡ ꯃꯆꯨ ꯑꯁ ꯂꯦꯁꯤꯒꯤꯅ ꯔꯦꯗ ꯄꯥꯝꯖꯔꯕ ꯌꯦꯡꯉꯣ ꯃꯆꯨꯗꯣ ꯑꯝꯇ ꯍꯥꯡꯇꯣꯛ ꯌꯦꯡꯕꯤꯌꯨꯁꯦ ꯃꯥ ꯍꯥꯡꯇꯣꯛꯀꯦꯌꯦ ꯂꯦꯁꯤꯒꯤ ꯃꯆꯨꯁꯦ ꯃꯤ ꯑꯃꯅ ꯁꯤꯟꯒꯗꯧꯕ ꯂꯦꯁꯤꯅ ꯌꯥꯗ꯭ꯔꯤꯌꯦ ꯌꯦꯡꯉꯣ ꯍꯥꯡꯗꯣꯛꯑ ꯌꯦꯡꯉꯣ ꯃꯥꯒꯤꯅꯦ ꯇꯝꯈꯤꯕꯗꯨꯗ ꯇꯧꯔꯤꯅꯤꯅꯦ ꯈꯪꯗꯦ ꯀꯔꯤꯝ ꯈꯪꯄꯣꯠꯇꯦ ꯑꯉꯥꯡꯅꯤꯅ ꯀꯩꯅꯣꯝ ꯐꯪꯉꯦꯒ ꯍꯥꯏꯕꯗ ꯄꯪꯍꯥꯗ ꯍꯔꯥꯎꯔꯤꯅꯦꯕ ꯃꯣꯏꯁꯦ ꯌꯥꯝꯅ ꯐꯔꯦ ꯁꯤꯒꯤ ꯗꯈꯤꯅꯥꯁꯦ ꯍꯟꯗꯛ ꯏꯪꯊꯝꯊꯥꯒꯤꯗꯀꯣ ꯑꯗꯒꯤ ꯌꯦꯡꯉꯣ ꯃꯤ ꯌꯥꯝꯈ꯭ꯔꯕ ꯃꯤꯗꯣ ꯁꯤꯒꯤ ꯃꯌꯥꯝꯁꯤꯒꯤ ꯂꯩꯅꯕ ꯍꯣꯠꯅꯔꯛꯄꯗ ꯀꯌꯥꯝ ꯋꯥꯔꯝꯅꯤ DMCCꯒꯤ ꯑꯗꯒꯤ ꯑꯃꯨꯛ ꯆꯥꯅ ꯊꯛꯅꯕꯗꯨ ꯁꯤꯜꯂꯛꯄꯗ ꯀꯩꯅꯣ ꯇꯧꯔꯒ ꯉꯁꯤ ꯅꯨꯃꯤꯠ ꯐꯅ ꯋꯥꯠꯂꯤꯉꯩꯗꯒꯤꯅꯤꯅꯦ ꯃꯣꯏꯅ ꯑꯍꯤꯡ ꯅꯨꯡꯊꯤꯟ ꯇꯨꯝꯗꯅ ꯍꯣꯠꯅꯔꯤꯕ ꯅꯨꯡꯗꯥꯡꯒ ꯇꯨꯝꯗꯒꯩ ꯃꯌꯥꯝ ꯊꯣꯡꯕ ꯊꯥꯛꯄ ꯇꯥꯎꯕ ꯍꯣꯠꯅꯔꯛꯏꯁꯦ ꯑꯗꯒꯤ ꯄꯣꯠ ꯆꯩ ꯂꯩꯗꯅ ꯍꯣꯠꯅꯔꯛꯏꯁꯦ ꯑꯁ ꯑꯔꯥꯏꯕ ꯊꯕꯛꯇꯤ ꯅꯠꯇꯦ ꯃꯅꯤꯄꯨꯔꯗ ꯂꯩꯔꯒ ꯁꯤꯟꯕꯗꯤ ꯈꯔ ꯑꯃꯨꯛ ꯐꯩ ꯌꯨꯝꯒꯤ ꯃꯑꯣꯡꯗ ꯁꯤꯟꯕꯁꯦ ꯑꯁꯨꯃꯥꯏꯅ ꯃꯄꯥꯟꯂꯣꯝꯗ ꯂꯩꯔꯒ ꯌꯨꯝꯒ ꯃꯥꯟꯅꯅꯕ ꯁꯤꯜꯂꯛꯄ ꯍꯥꯏꯁꯦ ꯑꯔꯥꯏꯕ ꯅꯠꯇꯦꯕ
ꯑꯗꯨꯅ ꯑꯩꯈꯣꯏꯒꯤ ꯃꯥꯏꯀꯩꯗꯒꯤꯁꯨ ꯕ꯭ꯂꯦꯁꯤꯅꯣꯡꯒꯤ ꯃꯥꯏꯀꯩꯗꯒꯤꯁꯨ ꯃꯇꯝ ꯆꯨꯞꯄꯗ DMCꯁꯤ ꯍꯦꯟꯅ ꯆꯥꯎꯈꯠꯄ ꯑꯣꯏꯕꯤꯌꯨꯅ ꯍꯥꯏꯖꯔꯤ ꯑꯗꯨꯒ ꯑꯩꯈꯣꯏꯁꯨ ꯑꯉꯝꯕ ꯑꯩꯈꯣꯏꯅ ꯇꯧꯕ ꯌꯥꯕ ꯊꯕꯛꯁꯨ ꯑꯗꯨꯝ ꯇꯧꯖꯒꯦ ꯑꯗꯒꯤ ꯊꯕꯛ ꯊꯧꯔꯝ ꯀꯌꯥ ꯄꯥꯡꯊꯣꯛꯂꯤꯕꯁꯦ ꯑꯩꯈꯣꯏ ꯃꯌꯥꯝꯅ ꯁꯞꯄꯣꯔꯠ ꯇꯧꯔꯒꯀꯣ ꯇꯧꯔꯤꯕ ꯊꯕꯛꯁꯦ ꯑꯩꯈꯣꯏꯒꯤꯅꯦꯅ ꯈꯜꯂꯒ ꯑꯩꯈꯣꯏ ꯃꯌꯥꯝ ꯁꯞꯄꯣꯔꯠ ꯇꯧꯃꯤꯟꯅꯁꯤ ꯍꯥꯏꯗꯤ ꯑꯩꯈꯣꯏꯒꯤ ꯁꯞꯄꯣꯔꯠ ꯌꯥꯎꯗꯅꯁꯨ DMCꯁꯤ ꯂꯩꯕ ꯌꯥꯔꯣꯏ ꯑꯗꯨꯒ DMCꯁꯤꯅ ꯁꯤꯟꯕꯤꯗ꯭ꯔꯒꯁꯨ ꯑꯩꯈꯣꯏ ꯃꯌꯥꯝ ꯄꯨꯟꯁꯤꯟꯕ ꯌꯥꯔꯣꯏꯗꯣꯏꯅꯤ ꯑꯩꯈꯣꯏ ꯚꯤꯗꯤꯑꯣꯁꯦ ꯂꯣꯏꯁꯤꯟꯗ꯭ꯔꯤꯉꯩꯗ ꯁꯤꯂꯥ ꯅꯪ ꯀꯔꯤ ꯍꯥꯏꯅꯤꯡꯉꯤ ꯅꯪꯒꯤ ꯋꯥꯍꯩ ꯍꯥꯏꯅꯤꯡꯕꯒꯩ ꯍꯥꯏꯔꯛꯑꯣ DMCꯒꯤ ꯏꯕꯨꯡ ꯏꯄ꯭ꯋꯥ ꯏꯆꯦ ꯏꯆꯟ ꯃꯌꯥꯝ ꯍꯥꯏꯗꯤ ꯁꯤꯟꯕꯤ ꯂꯥꯡꯕꯤꯔꯤꯕ ꯅꯤꯡꯉꯣꯜ ꯆꯥꯛꯀꯧꯕꯁꯤꯕꯨ ꯁꯤꯟꯕꯤ ꯂꯥꯡꯕꯤꯔꯤꯕ DMCꯒꯤ ꯏꯕꯨꯡ ꯏꯄ꯭ꯋꯥꯁꯤꯡꯕꯨ ꯍꯥꯏꯅꯤꯡꯉꯥꯏ ꯂꯩꯇꯅ ꯊꯥꯒꯠꯆꯔꯤ ꯃꯇꯨꯡꯗꯁꯨ ꯁꯨꯃꯥꯏꯅ ꯅꯤꯡꯉꯣꯜꯁꯤꯡꯒꯤ ꯅꯤꯡꯉꯣꯜ ꯆꯥꯛꯀꯧꯕꯁꯦ ꯑꯃꯨꯛ ꯍꯟꯅ ꯑꯗꯨꯝ ꯆꯍꯤ ꯈꯨꯗꯤꯡꯒꯤ ꯂꯦꯞꯇꯅ ꯄꯥꯡꯊꯣꯛꯄ ꯑꯣꯏꯕꯤꯌꯣ ꯍꯦꯟꯅ ꯆꯥꯎꯈꯠꯄ ꯑꯣꯏꯕꯤꯔꯣ DMCꯁꯤꯁꯨ ꯑꯗꯨꯒ ꯑꯩꯈꯣꯏꯒꯤ ꯏꯔꯝꯗꯝꯕꯨꯁꯨ ꯁꯥꯟꯇꯤ ꯂꯩꯕ ꯏꯪ ꯇꯞꯄ ꯂꯩꯕꯥꯛ ꯑꯃ ꯑꯃꯨꯛ ꯑꯣꯏꯔꯁꯦ ꯏꯁꯣꯔꯅ ꯆꯥꯟꯕꯤꯕ ꯑꯣꯏꯔꯁꯅꯨꯅ ꯍꯥꯏꯔꯒ ꯚꯤꯗꯤꯑꯣꯁꯤ ꯂꯣꯏꯁꯤꯟꯖꯔꯒꯦ ꯉꯁꯤꯒꯤ ꯑꯣꯏꯅ ꯑꯗꯣ ꯑꯩꯈꯣꯏꯒꯤ ꯆꯥꯛꯀꯧꯕꯒꯤ ꯚꯤꯗꯤꯑꯣꯁꯨ ꯊꯥꯒꯠꯆꯔꯛꯑꯒꯦ ꯃꯌꯥꯝ ꯌꯦꯡꯕꯤꯌꯣ ꯀꯩꯅꯣ ꯁꯦꯝꯕ ꯍꯧꯔꯗꯧꯅꯤ ꯕꯥꯏ